ꯍꯟꯗꯛ ꯊꯣꯛꯈꯤꯕ ꯏꯁꯤꯡ ꯏꯆꯥꯎꯗ ꯏꯁꯤꯡꯅ ꯊꯨꯝꯖꯤꯜꯂꯨꯔꯕ Jawaharlal Nehru Institute of Medical Sciences, JNIMS, ꯊꯥ ꯑꯁꯤꯒꯤ ꯇꯥꯡ 16ꯇꯒꯤ ꯑꯃꯨꯛ ꯍꯟꯅ ꯃꯊꯧ ꯇꯧꯕ ꯍꯧꯔꯒꯅꯤ꯫ ꯖꯦꯅꯤꯝꯁꯀꯤ ꯗꯤꯔꯦꯛꯇꯔ ꯄ꯭ꯔꯣꯐꯦꯁꯔ ꯑꯦꯜ ꯎꯁꯥꯔꯥꯅꯤꯅ ꯉꯁꯤ ꯊꯣꯛꯈꯤꯕ ꯆꯦꯔꯣꯜ ꯑꯃꯒꯤ ꯃꯇꯨꯡ ꯏꯟꯅ, ꯏꯁꯤꯡ ꯏꯆꯥꯎꯗ ꯏꯟꯁꯇꯤꯇ꯭ꯌꯨꯠ ꯑꯁꯤꯒꯤ ꯃꯦꯟ ꯕꯤꯜꯗꯤꯡ ꯌꯥꯎꯅ ꯀꯦꯝꯄꯁꯁꯨ ꯏꯁꯤꯡ ꯊꯨꯝꯖꯤꯟꯈꯤꯕꯗꯒꯤ ꯊꯕꯛ ꯊꯧꯔꯝ ꯑꯃꯠꯇ ꯄꯥꯡꯊꯣꯛꯄ ꯌꯥꯗꯕꯗꯒꯤ ꯊꯥ ꯑꯁꯤꯒꯤ ꯍꯧꯈꯤꯕ ꯇꯥꯡ 3ꯗꯒꯤ ꯊꯣꯡ ꯂꯣꯟꯗꯨꯅ ꯂꯥꯛꯈꯤꯕꯅꯤ꯫ ꯏꯟꯁꯇꯤꯇ꯭ꯌꯨꯠ ꯑꯁꯤꯒꯤ ꯃꯍꯧꯁꯥꯒꯤ ꯊꯕꯛ ꯊꯧꯔꯝꯁꯤꯡ ꯌꯥꯎꯅ ꯔꯨꯇꯤꯟ ꯁꯔꯖꯔꯤꯁꯨ ꯄꯥꯡꯊꯣꯛꯄ ꯌꯥꯅꯕ ꯑꯀꯟꯕ ꯃꯑꯣꯡꯗ ꯊꯕꯛ ꯄꯥꯏꯈꯠꯂꯤ꯫ ꯃꯁꯤꯒ ꯂꯣꯏꯅꯅ ꯊꯥ ꯑꯁꯤꯒꯤ 16ꯇꯒꯤ ꯏꯃꯔꯖꯦꯟꯁꯤ ꯑꯣꯄꯔꯦꯁꯟ ꯌꯥꯎꯅ ꯍꯦꯜꯊ ꯀꯦꯌꯔ ꯁꯔꯚꯤꯁꯁꯤꯡ ꯍꯧꯔꯒꯅꯤ꯫ ꯃꯁꯤꯒꯤ ꯃꯊꯛꯇ MBBS, BDS ꯑꯃꯁꯨꯡ PG ꯇ꯭ꯔꯦꯅꯤꯁꯤꯡꯒꯤ ꯑꯦꯀꯥꯗꯃꯤꯛꯀꯤ ꯊꯕꯛꯁꯤꯡꯁꯨ ꯅꯨꯃꯤꯠ ꯑꯁꯤꯗꯒꯤ ꯍꯧꯔꯒꯅꯤ ꯍꯥꯏꯔꯤ꯫ ꯃꯔꯤ ꯂꯩꯅꯕ ꯁ꯭ꯇꯦꯛꯍꯣꯜꯗꯔꯁꯤꯡ, ꯁ꯭ꯇꯥꯐ ꯑꯃꯁꯨꯡ ꯃꯍꯩꯔꯣꯏꯁꯤꯡꯅ ꯏꯟꯁꯇꯤꯇ꯭ꯌꯨꯠ ꯑꯁꯤ ꯃꯊꯧ ꯇꯧꯕ ꯌꯥꯅꯕ ꯄꯥꯡꯊꯣꯛꯈꯤꯕ ꯊꯕꯛꯁꯤꯡꯕꯨꯁꯨ ꯗꯤꯔꯦꯛꯇꯔꯅ ꯊꯥꯒꯠꯄ ꯐꯣꯡꯗꯣꯔꯛꯂꯤ꯫ ꯄꯟꯕ ꯌꯥꯏ, ꯊꯥ ꯑꯁꯤꯒꯤ 6ꯇꯒꯤ ꯃꯅꯤꯄꯨꯔ ꯐꯥꯌꯔ ꯁꯔꯚꯤꯁꯅ ꯑꯆꯧꯕ ꯊꯧꯗꯥꯡ ꯂꯧꯗꯨꯅ ꯏꯁꯤꯡꯅ ꯊꯨꯝꯖꯤꯟꯗꯨꯅ ꯂꯩꯔꯨꯕ ꯃꯦꯗꯤꯀꯦꯜ ꯏꯟꯁꯇꯤꯇ꯭ꯌꯨꯠ ꯑꯃꯁꯨꯡ ꯍꯣꯁꯄꯤꯇꯥꯜ ꯑꯁꯤꯕꯨ ꯁꯤꯠ ꯁꯦꯡꯕꯒ ꯂꯣꯏꯅꯅ ꯏꯁꯤꯡ ꯆꯤꯡꯊꯣꯛꯄꯒꯤ ꯊꯕꯛ ꯆꯠꯊꯗꯨꯅ ꯊꯥ ꯑꯁꯤꯒꯤ ꯇꯥꯡ 12ꯗ ꯂꯣꯏꯁꯤꯟꯈꯤꯕꯅꯤ꯫